ꯇꯧꯗꯕ, ꯁꯤꯡꯒ꯭ꯂꯤꯡ ꯀꯤꯂꯣꯃꯤꯇꯔ 2-2 ꯈꯛꯇꯪ ꯇꯧꯔꯒ 8 ꯀ꯭ꯔꯣꯔ 29 ꯂꯧꯊꯣꯛꯄꯁꯦ, ꯃꯁꯤ ꯒꯣꯔꯃꯦꯟꯅ ꯀꯩꯗꯧꯗꯣꯏꯅꯣ? ꯆꯨꯔꯆꯥꯟꯄꯨꯔ ꯗꯤꯁꯇ꯭ꯔꯤꯛꯀꯤ ꯊꯥꯟꯂꯣꯟ ꯁꯕ ꯗꯤꯕꯤꯖꯟꯗ ꯂꯩꯕ ꯒꯜꯀꯥꯞ ꯀꯣꯠꯇꯒꯤ ꯒꯝꯍꯨꯏ ꯐꯥꯎꯕꯒꯤ ꯂꯝꯕꯤ ꯑꯁꯤ PMGSYꯒꯤ ꯃꯈꯥꯗ ꯁꯦꯝꯕ ꯂꯣꯏꯔꯦ ꯍꯥꯏꯗꯨꯅ ꯀ꯭ꯔꯣꯔ 8 ꯂꯥꯈ 29 ꯂꯧꯊꯣꯛꯈ꯭ꯔꯒ ꯅꯤꯡꯊꯤꯅ ꯁꯦꯝꯂꯝꯗ꯭ꯔꯦ꯫ ꯂꯝꯕꯤ ꯁꯦꯝꯕ ꯑꯁꯤꯗ ꯆꯦꯟꯅꯕ ꯑꯣꯐꯤꯁꯤꯌꯦꯜ ꯑꯃꯗꯤ ꯀꯣꯟꯇ꯭ꯔꯦꯛꯇꯔꯁꯤꯡꯒꯤ ꯃꯊꯛꯇ ꯂꯩꯉꯥꯛꯅ ꯑꯦꯛꯁꯟ ꯂꯧꯒꯗꯕꯅꯤ꯫ ꯀꯔꯤꯒꯨꯝꯕ ꯂꯧꯗ꯭ꯔꯕꯗꯤ ꯂꯣ ꯀꯣꯔꯠꯇ ꯆꯠꯇꯨꯅ ꯋꯥꯀꯠꯀꯅꯤ ꯍꯥꯏꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯒꯤ ꯄ꯭ꯔꯁꯤꯗꯦꯟꯠ K ꯃꯦꯘꯆꯟꯗ꯭ꯔꯅ ꯐꯣꯡꯗꯣꯔꯛꯂꯤ꯫ ꯋꯥꯐꯝ ꯑꯁꯤ MPCCꯒꯤ ꯂꯨꯆꯤꯡꯕ ꯀꯌꯥꯒ ꯂꯣꯏꯅꯅ ꯏꯝꯐꯥꯜꯗꯒꯤ ꯀꯤꯂꯣꯃꯤꯇꯔ 200 ꯔꯣꯝ ꯆꯠꯂꯒ ꯂꯩꯕ ꯃꯐꯝ ꯑꯗꯨꯗ ꯍꯛꯊꯦꯡꯅꯅ ꯆꯠꯇꯨꯅ ꯌꯦꯡꯁꯤꯟꯕ ꯆꯠꯄ ꯑꯃꯗ MPCCꯒꯤ ꯄ꯭ꯔꯁꯤꯗꯦꯟꯠ K ꯃꯦꯘꯆꯟꯗ꯭ꯔꯅ ꯐꯣꯡꯗꯣꯛꯈꯤꯕꯅꯤ꯫ ꯄꯥꯎꯃꯤꯁꯤꯡ ꯌꯥꯎꯅ ꯆꯠꯈꯤꯕ ꯌꯦꯡꯁꯤꯟ ꯈꯣꯡꯆꯠ ꯑꯗꯨꯗ MPCCꯒꯤ ꯄ꯭ꯔꯁꯤꯗꯦꯟꯠ K ꯃꯦꯘꯆꯟꯗ꯭ꯔꯅ ꯍꯥꯏ, PMGSYꯒꯤ ꯃꯈꯥꯗ ꯃꯐꯝ ꯑꯁꯤꯗ ꯄꯥꯏꯈꯠꯂꯤꯕ ꯂꯝꯕꯤ ꯁꯦꯝꯕꯒꯤ ꯊꯕꯛ ꯑꯁꯤ ꯅꯤꯡꯊꯤꯅ ꯁꯦꯝꯗ꯭ꯔꯦ ꯍꯥꯏꯅ ꯃꯥꯏꯀꯩ ꯀꯌꯥꯗꯒꯤ ꯋꯥꯀꯠꯂꯛꯄꯗꯒꯤ ꯍꯛꯊꯦꯡꯅꯅ ꯌꯦꯡꯁꯤꯟꯕ ꯂꯥꯛꯄꯅꯤ꯫ ꯂꯝꯕꯤ ꯁꯦꯝꯕꯒꯤ ꯃꯇꯥꯡꯗ ꯗꯤꯄꯥꯔꯠꯃꯦꯟꯠꯅ ꯄꯤꯔꯤꯕ ꯔꯦꯀꯣꯔꯗ ꯑꯁꯤꯒ ꯂꯝꯕꯤ ꯑꯁꯤꯗ ꯌꯨꯡꯂꯤꯕ ꯁꯥꯏꯟꯕꯣꯔꯗꯇ ꯌꯥꯎꯔꯤꯕ ꯋꯥꯔꯣꯜ ꯑꯁꯤꯒ ꯆꯥꯎꯅ ꯈꯦꯟꯅꯕ ꯂꯩꯔꯦ꯫ ꯀꯤꯂꯣꯃꯤꯇꯔ 25 ꯔꯣꯝ ꯁꯥꯡꯕ ꯂꯝꯕꯤ ꯑꯁꯤ ꯀꯨꯝꯖꯥ 2020ꯗ ꯁꯦꯝꯕ ꯄꯨꯝꯂꯣꯏ ꯂꯣꯏꯔꯦ ꯍꯥꯏꯅ ꯆꯤꯐ ꯏꯟꯖꯤꯅꯤꯌꯔꯅ ꯁꯔꯇꯤꯐꯤꯀꯦꯠ ꯐꯥꯎꯕ ꯄꯤꯈ꯭ꯔꯕꯅꯤ꯫ ꯑꯗꯨꯕꯨ ꯉꯁꯤ MPCCꯒꯤ ꯇꯤꯝꯅ ꯃꯐꯝ ꯑꯁꯤꯗ ꯍꯛꯊꯦꯡꯅꯅ ꯌꯦꯡꯁꯤꯟꯕ ꯃꯇꯝꯗꯗꯤ ꯊꯕꯛ ꯑꯃꯠꯇ ꯁꯨꯗꯅ ꯂꯩꯔꯝꯂꯦ꯫ ꯂꯝꯕꯤ ꯑꯁꯤ ꯀꯅꯥ ꯑꯃꯠꯇꯅ ꯋꯥꯀꯠꯂꯛꯂꯔꯣꯏ ꯑꯃꯗꯤ ꯍꯟꯅ ꯌꯦꯡꯂꯛꯂꯔꯣꯏ ꯍꯥꯏꯕꯒꯤ ꯃꯇꯥꯒꯨꯝ ꯃꯤꯌꯥꯝꯗ ꯆꯥꯎꯅ ꯃꯤꯅꯝꯕ ꯑꯁꯤ ꯌꯥꯝꯅ ꯂꯥꯏꯕꯛ ꯊꯤꯕꯅꯤ꯫ ꯃꯤꯌꯥꯝꯗ ꯃꯤꯅꯝꯗꯨꯅ ꯐꯣꯡꯅ ꯂꯨꯠ ꯇꯧꯕꯗ ꯆꯦꯟꯅꯕ contractor, chief engineer, executive engineer ꯑꯃꯗꯤ ꯑꯇꯩ ꯃꯊꯛ ꯊꯣꯡꯕ ꯑꯣꯐꯤꯁꯤꯌꯦꯜꯁꯤꯡ ꯈꯨꯗꯛꯇ ꯑꯦꯛꯁꯟ ꯂꯧꯒꯗꯕꯅꯤ꯫ ꯂꯣꯏꯅꯅ ꯃꯔꯤ ꯂꯩꯅꯕ ꯃꯤꯅꯤꯁꯇꯔꯁꯨ ꯃꯁꯥꯅ ꯈꯪꯅ ꯃꯣꯔꯦꯜ ꯒ꯭ꯔꯥꯎꯟꯗ ꯔꯤꯖꯥꯏꯟ ꯇꯧꯒꯗꯕꯅꯤ꯫ ꯂꯝꯕꯤ ꯑꯁꯤꯒꯤ ꯃꯇꯥꯡꯗ ꯀꯣꯡꯒ꯭ꯔꯦꯁ ꯄꯥꯔꯇꯤꯅ ꯃꯤꯌꯥꯝꯒꯤꯗꯃꯛ ꯑꯀꯟꯕ ꯃꯑꯣꯡꯗ ꯊꯦꯡꯅꯒꯅꯤ꯫ ꯃꯊꯧ ꯇꯥꯔꯕꯗꯤ ꯂꯣ ꯀꯣꯔꯠꯇ ꯆꯠꯇꯨꯅ ꯋꯥꯀꯠꯀꯅꯤ ꯍꯥꯏꯅꯁꯨ ꯃꯍꯥꯛꯅ ꯃꯈꯥ ꯇꯥꯈꯤ꯫ ꯑꯗꯨꯗꯤ ꯕꯥꯂꯨ ꯁꯤꯡꯒꯜ ꯉꯥꯛꯇ ꯀꯥꯈꯠꯂꯒ ꯑꯃꯨꯛ ꯂꯩꯍꯧꯔꯦ꯫ ꯑꯗꯒꯤ ꯇꯥꯇꯥ ꯄꯨꯊꯔꯦ, ꯇꯥꯇꯥ ꯆꯠ ꯌꯥꯗꯦ꯫ ꯁꯣꯝꯗ ꯄꯨꯂꯞꯅ ꯍꯦꯛꯇ 8 ꯀ꯭ꯔꯣꯔ 29 ꯂꯥꯈꯁꯦ ꯄꯨꯂꯞ ꯂꯧꯊꯣꯛꯈꯤꯕ, ꯀꯔꯤꯝꯇ ꯇꯧꯗꯕ, ꯁꯤꯡꯒ꯭ꯂꯤꯡ ꯀꯤꯂꯣꯃꯤꯇꯔ 2-2 ꯈꯛꯇꯪ ꯇꯧꯔꯒ 8 ꯀ꯭ꯔꯣꯔ 29 ꯂꯧꯊꯣꯛꯄꯁꯦ, ꯃꯁꯤ ꯒꯣꯔꯃꯦꯟꯅ ꯀꯩꯗꯧꯗꯣꯏꯅꯣ? ꯑꯣꯅꯔꯦꯕꯜ ꯃꯤꯅꯤꯁꯇꯔꯅ ꯀꯪꯒ꯭ꯔꯦꯁꯀꯤ ꯄ꯭ꯔꯁꯤꯗꯦꯟꯠꯁꯦ ꯌꯥꯝ ꯆꯤꯟ ꯊꯤꯕꯅꯤ꯫ ꯀꯔꯥꯏ ꯀꯔꯥꯏꯗꯩꯅꯣ ꯂꯧꯔꯤꯗꯣ? ꯑꯗꯒꯤ ꯊꯥꯎ ꯍꯥꯟꯒꯦ ꯆꯠꯃꯤꯟꯅꯁꯤ꯫ ꯑꯗꯨꯛ ꯌꯥꯝꯅ ꯆꯤꯟ ꯄꯨꯊꯤꯗ ꯊꯤꯖꯤꯜꯂꯤꯗꯨ ꯀꯩꯅꯣ ꯍꯥꯏ꯫ I'm really very wonderful ꯍꯥꯏꯕ ꯇꯥꯏ꯫ ꯍꯥꯏꯕꯗꯤ ꯍꯧꯖꯤꯛ ꯑꯩ ꯉꯁꯥꯏ ꯑꯌꯨꯛꯇꯁꯨ ꯍꯥꯏꯖꯔꯝꯕꯅꯤ, ꯊꯥꯎꯗꯤ ꯀꯣꯟꯅ ꯍꯥꯟꯕꯤꯔꯣ, ꯍꯥꯟꯕꯤꯒꯦ ꯍꯥꯏꯕꯅꯤꯅ ꯊꯥꯎ ꯍꯥꯟꯕꯤꯕꯗꯨ ꯌꯥꯏ꯫ I welcome. ꯑꯗꯨꯅ ꯊꯥꯎꯗꯨꯗꯤ ꯑꯗꯨꯝ ꯍꯥꯟꯕꯤꯌꯨ꯫ But in such a situation, in such a horrible situation in the hill district, ꯃꯁꯤ ꯀꯔꯤ ꯑꯦꯛꯁꯟ ꯂꯧꯈꯠꯄꯤꯗꯣꯔꯤꯒꯦꯕ ꯑꯣꯅꯔꯦꯕꯜ ꯃꯤꯅꯤꯁꯇꯔꯗ ꯑꯩꯅ ꯍꯪꯖꯅꯤꯡꯉꯤꯁꯦ? ꯄꯩꯁꯥꯁꯤ ꯅꯨꯡꯊꯤꯟ ꯄꯣꯕꯣꯞꯇ ꯕ꯭ꯔꯣꯗ ꯗꯦ ꯂꯥꯏꯠꯇ 8 ꯀ꯭ꯔꯣꯔ 29 ꯂꯥꯈꯁꯤ ꯂꯧꯊꯣꯛꯈ꯭ꯔꯦ꯫ So what the honourable minister is going to take up in this connections? So I just draw the attentions of the honourable minister concerned. ꯌꯦꯡꯁꯤꯟ ꯈꯣꯡꯆꯠ ꯑꯗꯨꯗ ꯁꯔꯨꯛ ꯌꯥꯈꯤꯕ ꯒꯥꯡꯇꯦ ꯇ꯭ꯔꯥꯏꯕ ꯀꯥꯎꯟꯁꯤꯜꯒꯤ ꯑꯦꯛꯖꯤꯀ꯭ꯌꯨꯇꯤꯚ ꯃꯦꯝꯕꯔ ꯑꯃꯅ ꯄꯥꯎꯃꯤꯁꯤꯡꯗ ꯍꯥꯏ, ꯂꯝꯕꯤ ꯑꯁꯤ ꯃꯄꯨꯡ ꯐꯥꯅ ꯁꯦꯝꯗꯅ ꯃꯤꯑꯣꯏ ꯈꯔꯅ ꯑꯆꯧꯕ ꯁꯦꯟꯐꯝ ꯑꯃ ꯂꯧꯊꯣꯛꯈ꯭ꯔꯦ ꯍꯥꯏꯕꯒꯤ ꯆꯤꯡꯅꯕ ꯂꯩꯕꯗꯒꯤ ꯆꯤꯐ ꯃꯤꯅꯤꯁꯇꯔꯗ ꯀꯝꯄ꯭ꯂꯦꯟ ꯇꯧꯕ ꯂꯩꯈ꯭ꯔꯦ꯫ ꯃꯤꯌꯥꯝꯕꯨ ꯆꯥꯎꯅ ꯃꯤꯅꯝꯗꯨꯅ ꯅꯨꯡ ꯐꯥꯎꯕ ꯃꯄꯨꯡ ꯐꯥꯅ ꯊꯥꯔꯝꯗꯅ ꯊꯕꯛ ꯁꯨꯕ ꯂꯣꯏꯔꯦ ꯍꯥꯏꯗꯨꯅ ꯁꯦꯜ ꯂꯧꯊꯣꯛꯈꯤꯕ ꯑꯁꯤ ꯅꯨꯡꯉꯥꯏꯇꯦ꯫ ꯑꯔꯥꯟꯕ ꯇꯧꯈꯤꯕ ꯃꯤꯑꯣꯏꯁꯤꯡꯒꯤ ꯃꯊꯛꯇ ꯆꯞ ꯆꯥꯕ ꯑꯦꯛꯁꯟ ꯂꯧꯈꯠꯇꯨꯅ ꯂꯝꯕꯤ ꯑꯁꯤ ꯃꯄꯨꯡ ꯐꯥꯅ ꯁꯦꯝꯒꯗꯕꯅꯤ ꯍꯥꯏꯅ ꯃꯍꯥꯛꯅ ꯃꯈꯥ ꯇꯥꯈꯤ꯫ ꯑꯗꯨꯒ ꯁꯤꯕꯨꯗꯤ ꯂꯝꯕꯤꯕꯨꯗꯤ ꯀꯝꯄ꯭ꯂꯤꯁꯟ ꯃꯣꯏꯅ 2020ꯗ ꯇꯧꯔꯛꯄꯁꯤ ꯑꯩꯈꯣꯏ ꯐꯥꯎ ꯍꯧꯖꯤꯛꯀꯤ ꯀꯝꯃ꯭ꯌꯨꯅꯤꯀꯦꯁꯟ ꯌꯥꯝꯅ ꯒꯦꯞ ꯂꯩꯕ, ꯈꯨꯟꯒ ꯈꯨꯟ ꯑꯃ ꯁꯝꯖꯤꯟꯅꯕ ꯌꯥꯗꯕ, ꯑꯗꯨꯒ ꯑꯋꯥ ꯀꯌꯥꯃꯨꯛ ꯊꯦꯡꯅꯔꯛꯑꯒꯁꯨ ꯍꯧꯖꯤꯛꯀꯤ ꯂꯝꯕꯤ ꯂꯝꯍꯥꯡꯗ ꯀꯌꯥ ꯅꯨꯃꯤꯠ 2-3 ꯄꯜꯂꯛꯑꯒ ꯁꯨꯃꯥꯏꯅ ꯆꯨꯔꯥꯆꯥꯟꯄꯨꯔ ꯌꯧꯕ ꯉꯝꯃꯤ꯫ ꯑꯗꯨꯒꯤꯗꯃꯛꯇ ꯑꯩꯈꯣꯏꯅ ꯃꯇꯦꯡ ꯄꯥꯡꯅꯕꯒꯤ ꯃꯤ ꯂꯩꯇꯕꯗꯨꯗ ꯍꯧꯖꯤꯛꯀꯤ ꯑꯩꯈꯣꯏꯅ ꯎꯄꯥꯏ ꯂꯩꯃꯟꯗꯕꯒꯤꯗꯨꯗ ꯑꯩꯈꯣꯏꯅ ꯃꯐꯝ ꯀꯌꯥ ꯀꯌꯥꯗ ꯀꯣꯏꯆꯦꯟ ꯆꯦꯜꯂꯛꯑꯒ ꯀꯣꯡꯒ꯭ꯔꯦꯁ ꯄꯥꯔꯇꯤ ꯐꯥꯎꯕꯗ ꯑꯩꯈꯣꯏꯅ ꯀꯩꯅꯣ ꯀꯝꯄ꯭ꯂꯦꯟ ꯊꯥꯔꯛꯄꯅꯦ꯫ ꯌꯦꯡꯁꯤꯟ ꯈꯣꯡꯆꯠ ꯑꯗꯨꯗ ꯒꯜꯀꯥꯞꯀꯣꯠ ꯈꯨꯜꯒꯤ ꯅꯤꯡꯊꯧ, MPCCꯒꯤ ꯁꯦꯀ꯭ꯔꯦꯇꯔꯤꯁꯤꯡ, ꯂꯤꯒꯦꯜ ꯗꯤꯄꯥꯔꯠꯃꯦꯟꯠꯀꯤ ꯂꯨꯆꯤꯡꯕꯁꯤꯡ, ꯆꯨꯔꯆꯥꯟꯄꯨꯔ ꯗꯤꯁꯇ꯭ꯔꯤꯛ ꯀꯣꯡꯒ꯭ꯔꯦꯁ ꯄꯥꯔꯇꯤꯒꯤ ꯂꯨꯆꯤꯡꯕꯁꯤꯡ ꯑꯃꯗꯤ ꯒꯥꯡꯇꯦ ꯇ꯭ꯔꯥꯏꯕ ꯀꯥꯎꯟꯁꯤꯜꯒꯤ ꯃꯤꯍꯨꯠ ꯀꯌꯥꯅ ꯁꯔꯨꯛ ꯌꯥꯈꯤ꯫